ꯑꯩꯈꯣꯏ ꯍꯤꯡꯗꯣꯏꯁꯦ ꯈꯨꯟ ꯉꯥꯛꯄ ꯂꯩꯔꯒꯅꯤ, ꯑꯩꯈꯣꯏ ꯈꯨꯟ ꯉꯥꯛꯄ ꯂꯩꯔꯒ ꯑꯩꯈꯣꯏ ꯍꯤꯡꯗꯣꯔꯤꯕꯅꯤ꯫ ꯀꯨꯀꯤꯅ ꯀꯥꯞꯄꯒ ꯑꯩꯈꯣꯏꯅ ꯈꯜꯂꯤꯁꯦ, ꯈꯨꯟ ꯉꯥꯛꯄ ꯂꯥꯛꯑꯗꯤ ꯑꯩꯈꯣꯏ ꯍꯤꯡꯒꯅꯤ ꯍꯥꯏꯕ ꯈꯜꯂꯦꯕ꯫ ꯑꯩꯈꯣꯏ ꯀꯟꯕꯤꯗꯣꯏꯁꯦ ꯀꯅꯥꯅꯅꯣ? ꯈꯨꯟ ꯉꯥꯛꯄ꯫ ꯈ꯭ꯋꯥꯏ ꯑꯍꯥꯟꯕꯗ ꯑꯩꯈꯣꯏ ꯀꯟꯕꯤꯅꯕ ꯊꯣꯛꯂꯛꯇꯣꯏꯁꯦ ꯈꯨꯟ ꯉꯥꯛꯄ, ꯚꯤꯂꯦꯖ ꯚꯣꯂꯟꯇꯤꯌꯥꯔ, ꯑꯩꯈꯣꯏ ꯑꯔꯥꯝꯕꯥꯏ ꯏꯆꯤꯟ ꯏꯅꯥꯎ ꯂꯩꯔꯤꯕ ꯈꯔꯁꯦ, ꯃꯩꯇꯩ ꯅꯣꯡꯁꯥ ꯑꯁꯤꯒꯨꯝꯕ ꯈꯔꯁꯤꯅꯅꯤꯅꯦ ꯑꯩꯈꯣꯏ ꯃꯩꯇꯩ ꯀꯟꯅꯕ ꯍꯥꯟꯅ ꯆꯣꯡꯊꯣꯛꯇꯣꯔꯤꯕꯁꯦ꯫ ꯑꯩꯈꯣꯏ ꯀꯅꯥ ꯂꯥꯛꯑ ꯍꯤꯡꯒꯅꯤ ꯍꯥꯏ ꯈꯜꯂꯤ? ꯈꯨꯟ ꯉꯥꯛꯄ ꯂꯥꯛꯑꯗꯤ ꯑꯩꯈꯣꯏ ꯍꯤꯡꯒꯅꯤ ꯍꯥꯏ ꯈꯜꯂꯤ꯫ ꯑꯩꯈꯣꯏ ꯚꯤꯂꯦꯖ ꯚꯣꯂꯟꯇꯤꯌꯥꯔ ꯂꯥꯛꯑꯗꯤ ꯑꯩꯈꯣꯏ ꯍꯤꯡꯒꯅꯤ ꯍꯥꯏ ꯈꯜꯂꯤ꯫ ꯚꯣꯠ ꯃꯇꯝꯒꯤ ꯃꯤꯅꯤꯁꯇꯔ, MLA ꯃꯌꯥꯝ ꯑꯃꯒ ꯑꯃꯒ ꯍꯨꯟꯅꯅ ꯇꯧꯕ ꯃꯌꯥꯝꯗꯣ, ꯍꯨꯟꯅꯕ ꯃꯌꯥꯝꯗꯣ, ꯑꯃꯅ ꯑꯃꯗ, ꯀꯣꯡꯒ꯭ꯔꯦꯁꯅ BJPꯗ, BJPꯅ ꯀꯣꯡꯒ꯭ꯔꯦꯁꯇ ꯇꯧꯔꯤꯕ, ꯍꯨꯟꯅꯔꯤꯕ ꯃꯌꯥꯝꯗꯣ, ꯍꯧꯖꯤꯛ ꯍꯧꯖꯤꯛ ꯃꯣꯏꯔꯥꯡ ꯄꯨꯔꯦꯟꯗ ꯍꯧꯖꯤꯛ ARꯁꯤꯡꯅ ꯑꯩꯈꯣꯏꯒꯤ ꯃꯩꯇꯩ ꯈꯨꯟ ꯉꯥꯛꯄꯁꯤꯡꯒꯤ ꯈꯨꯠꯂꯥꯏ ꯐꯥꯖꯤꯜꯂꯤꯕ ꯑꯁꯤꯒ ꯑꯣꯝꯁꯤꯜꯂꯤꯕ ꯃꯌꯥꯝꯁꯦ, ꯑꯁꯤ ꯃꯇꯝꯁꯤꯒ ꯃꯌꯥꯝ ꯉꯁꯥꯏꯒꯤ ꯚꯣꯠ ꯃꯇꯝꯗ ꯊꯣꯛꯈꯤꯕ ꯃꯤꯅꯤꯁꯇꯔ, MLA ꯃꯌꯥꯝꯅ ꯑꯝꯇ ꯃꯐꯝꯗꯨ ꯑꯣꯝꯁꯤꯜꯂ ꯆꯣꯡꯁꯤꯟꯕꯤꯌꯣꯕ ꯃꯐꯝꯗꯨꯒ꯫ ꯑꯩꯈꯣꯏꯁꯦ ꯀꯅꯥꯅ ꯁꯦꯟꯕꯤꯗꯣꯏꯅꯣ? ꯑꯩꯈꯣꯏꯁꯦ ꯀꯅꯥꯅ ꯉꯥꯛꯄꯤꯗꯣꯏꯅꯣ? ꯑꯩꯈꯣꯏꯒꯤ ꯈꯨꯟ ꯉꯥꯛꯄ, ꯑꯩꯈꯣꯏꯒꯤ ꯈꯨꯟ ꯉꯥꯛꯄ ꯂꯥꯛꯑꯒ ꯑꯩꯈꯣꯏ ꯍꯤꯡꯒꯅꯦꯕ ꯈꯜꯂꯦꯕ꯫ ꯀꯨꯀꯤꯅ ꯀꯥꯞꯊꯔꯛꯑꯗꯤ ꯀꯅꯥ ꯂꯥꯛꯑ ꯍꯤꯡꯒꯅꯤ? ꯊꯃꯣꯏꯁꯤꯒ ꯑꯩꯈꯣꯏꯅ ꯈꯜꯂꯤꯕꯁꯦ, ꯑꯩꯈꯣꯏꯒꯤ ꯈꯨꯟ ꯉꯥꯛꯄ ꯂꯥꯛꯑꯒꯗꯤ ꯑꯩꯈꯣꯏ ꯍꯤꯡꯒꯅꯤ ꯍꯥꯏ ꯈꯜꯂꯦꯕ꯫ ꯑꯇꯩ ꯍꯥꯏꯅꯩ ꯂꯣꯏ ꯀꯣꯟꯅ꯫ ꯁꯦꯟꯇ꯭ꯔꯦꯜ ꯐꯣꯔꯁ ꯂꯥꯛꯀꯦꯔꯥ, ꯂꯥꯛꯅꯤꯡꯕ ꯒꯣꯚꯔꯟꯃꯦꯟ ꯑꯦꯅꯤ ꯃꯤ ꯂꯥꯛꯑꯁꯨ ꯑꯗꯨ ꯀꯣꯟꯅ꯫ ꯑꯍꯥꯟꯕꯗ ꯑꯩꯈꯣꯏꯅ ꯈꯜꯂꯤꯁꯦ, ꯑꯩꯈꯣꯏꯕꯨ ꯉꯥꯛꯄꯤꯗꯧꯔꯤꯕꯁꯦ ꯑꯩꯈꯣꯏ ꯈꯨꯟ ꯉꯥꯛꯄ, ꯈꯨꯟ ꯉꯥꯛꯄ ꯂꯩꯔꯗꯤ ꯑꯩꯈꯣꯏ ꯍꯤꯡꯒꯅꯤ ꯍꯥꯏꯕꯁꯦ ꯈꯜꯂꯦꯕ꯫ ꯑꯩꯈꯣꯏꯒꯤ ꯂꯩꯔꯤꯕ ꯚꯤꯂꯦꯖ ꯚꯣꯂꯟꯇꯤꯌꯔ ꯃꯌꯥꯝꯗꯣ ꯂꯩꯔꯗꯤ ꯑꯩꯈꯣꯏ ꯍꯤꯡꯒꯅꯤ ꯍꯥꯏꯕ ꯈꯜꯂꯦꯕ꯫ ꯂꯩꯔꯤꯕ ꯑꯔꯥꯝꯕꯥꯏ ꯈꯪꯗꯦ, ꯂꯩꯔꯤꯕ ꯏꯆꯤꯟ ꯏꯅꯥꯎ ꯃꯌꯥꯝꯁꯦ, ꯑꯁꯤꯁꯤꯅ ꯍꯥꯟꯅ ꯈ꯭ꯋꯥꯏꯗꯒꯤ ꯑꯍꯥꯟꯕꯅꯦꯕ꯫ ꯑꯗꯨ ꯂꯩꯔꯤꯕ ꯑꯩꯈꯣꯏ ꯈꯨꯟ ꯉꯥꯛꯏꯕ ꯃꯌꯥꯝꯗꯨꯒꯤ ꯈꯨꯠꯂꯥꯏ ꯐꯥꯒꯠ ꯐꯥꯒꯠꯅ ꯄꯨꯔꯤꯕ ꯑꯩꯈꯣꯏ ꯈꯨꯟ ꯉꯥꯛꯏꯕ ꯃꯌꯥꯝꯁꯦ, ꯑꯁꯤꯁꯤꯅ ꯀꯨꯀꯤꯅ ꯂꯥꯟꯗꯥꯔꯛꯄꯗ ꯑꯩꯈꯣꯏꯒꯤꯗꯃꯛ ꯆꯣꯡꯊꯣꯔꯛꯇꯣꯔꯤꯕꯁꯦ ꯃꯈꯣꯏꯇꯅꯦꯕ꯫ ꯑꯗꯣ ꯃꯣꯏꯁꯤꯡꯗꯨꯅ ꯀꯨꯀꯤꯅ ꯍꯥꯟꯅ ꯈꯨꯠꯂꯥꯏ ꯄꯥꯏ ꯄꯥꯏꯅ, ꯄꯥꯏ ꯄꯥꯏꯅ ꯀꯥꯞꯊꯔꯛꯑꯦ꯫ ꯑꯗꯨꯒ ꯑꯩꯈꯣꯏ ꯀꯟꯕꯤꯅꯕꯅꯦ ꯍꯥꯏꯅ ꯑꯃꯅꯤꯈꯛ ꯆꯣꯡꯊꯣꯔꯛꯏꯕ ꯑꯩꯈꯣꯏ ꯈꯨꯟ ꯉꯥꯛꯄꯁꯤꯡꯗꯣ, ꯑꯗꯨꯒ ꯏꯃꯨꯡ ꯃꯣꯏ ꯃꯌꯥꯝ ꯆꯪꯅ ꯐꯥꯖꯤꯜꯂꯒ ꯃꯣꯏ ꯃꯌꯥꯝꯗꯩ ꯈꯨꯠꯂꯥꯏ ꯃꯨꯟꯖꯜꯂꯒ ꯇꯧꯔꯤꯕꯁꯦ ꯀꯔꯤꯅꯣꯕ? ꯉꯁꯥꯏ ꯚꯣꯠ ꯃꯇꯝꯗ ꯊꯣꯛꯏꯕ ꯃꯤꯅꯤꯁꯇꯔ, MLA ꯃꯌꯥꯝꯗꯣ ꯑꯗꯨ ꯃꯇꯝꯗ ꯑꯝꯇ ꯆꯣꯡꯊꯣꯛꯑ ꯑꯃꯇ ꯉꯥꯡꯕꯤꯔꯛꯑꯣꯕ꯫ ꯀꯨꯀꯤꯅ ꯀꯥꯞꯄꯛꯏꯕ, ꯀꯨꯀꯤꯅ ꯈꯨꯠꯂꯥꯏ ꯄꯥꯏꯔ ꯄꯥꯏꯔ ꯃꯇꯤꯛ ꯆꯥ ꯆꯥꯅ ꯃꯤꯅꯤꯁꯇꯔꯒꯤ ꯀꯣꯟꯚꯣꯏꯗ ꯐꯥꯎꯅ ꯀꯥꯞꯁꯜꯂꯛꯏꯑꯕ, CMꯒꯤ ꯀꯣꯟꯚꯣꯏꯗ ꯐꯥꯎꯅ ꯀꯥꯞꯁꯜꯂꯛꯏꯑꯕ꯫ ꯑꯗꯨꯃꯥꯏꯅ ꯀꯥꯞꯁꯜꯂꯛꯏꯕ ꯍꯧꯖꯤꯛ ꯃꯦꯗꯤꯌꯥꯗ ꯁꯜꯂꯕꯅꯤ, ꯄꯨꯝꯅꯃꯛꯅ ꯈꯪꯉꯕꯅꯤ, ꯀꯨꯀꯤꯅ ꯀꯥꯡꯄꯣꯛꯄꯤꯔꯣꯝꯗꯒꯤ ꯀꯨꯀꯤꯅ ꯀꯥꯞꯄꯛꯄꯅꯤ ꯍꯥꯏꯕꯁꯦ꯫ ꯑꯗꯨ ꯂꯣꯏ ꯇꯣꯛꯈ꯭ꯔꯣ꯫ ꯍꯧꯖꯤꯛ ꯍꯧꯖꯤꯛ ꯑꯩꯈꯣꯏꯒꯤ ꯃꯩꯇꯩꯗ ꯀꯨꯀꯤꯁꯤꯡꯅ ꯍꯧꯖꯤꯛ ꯍꯧꯖꯤꯛ ꯃꯣꯏꯔꯥꯡ ꯄꯨꯔꯦꯟꯗꯁꯨ ꯍꯧꯖꯤꯛ ꯀꯥꯞꯊꯔꯛꯏꯕ, ꯀꯨꯀꯤꯅ ꯀꯥꯞꯊꯔꯛꯑꯒ ꯑꯩꯈꯣꯏ ꯃꯩꯇꯩꯅ ꯉꯥꯛꯀꯅꯤ, ꯑꯃꯅꯤꯈꯛꯅ ꯊꯣꯛꯆꯔꯤꯕ ꯏꯃꯨꯡ ꯏꯄꯥꯁꯤꯡꯗꯨꯒꯤ ꯈꯨꯠꯂꯥꯏꯁꯤꯡꯗꯣ ꯂꯣꯏ ꯐꯥꯒꯠꯂꯤꯕꯁꯦ ꯀꯨꯀꯤꯁꯦ ꯀꯅꯥꯅ ꯊꯥꯗꯕꯤꯔꯛꯏꯅꯣ? ꯃꯩꯇꯩ ꯍꯥꯠꯂꯣ ꯍꯥꯏꯅ ꯊꯥꯗꯔꯛꯑꯕ꯭ꯔꯥ? ꯀꯔꯤ ꯍꯥꯏꯗꯣꯔꯤꯕꯅꯣꯕ? ꯑꯩꯈꯣꯏꯁꯦ ꯀꯅꯥꯅ ꯉꯥꯛꯄꯤꯗꯣꯔꯤꯅꯣ? ꯑꯩꯈꯣꯏ ꯈꯨꯟ ꯉꯥꯛꯄ ꯂꯩꯔꯒ ꯑꯩꯈꯣꯏ ꯍꯤꯡꯗꯣꯔꯤꯕꯅꯦꯕ꯫ ꯑꯇꯩ ꯍꯦꯟꯈꯩ ꯂꯣꯏ ꯀꯣꯟꯅꯅꯦꯕ꯫ ꯈꯨꯟ ꯉꯥꯛꯄ ꯍꯦꯟꯈꯩ ꯈꯜꯂ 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 ꯈꯜꯂꯒ ꯐꯥꯒꯠꯂ ꯐꯥꯒꯠꯂ ꯈꯨꯟ ꯉꯥꯛꯄ ꯍꯦꯟꯈꯩ ꯂꯣꯏꯅ ꯂꯣꯏꯁꯟꯒꯦ ꯈꯜꯂꯤꯔꯥ ꯈꯜꯂꯤꯕ? ꯑꯩꯈꯣꯏꯒꯤ ꯚꯤꯂꯦꯖ ꯚꯣꯂꯟꯇꯤꯌꯔ ꯃꯌꯥꯝꯁꯦ ꯐꯥꯔ ꯐꯥꯔ ꯂꯣꯏꯁꯟꯒꯦ ꯈꯜꯂꯤꯔꯕ? ꯑꯩꯈꯣꯏ ꯚꯤꯂꯦꯖ ꯚꯣꯂꯟꯇꯤꯌꯔꯅ ꯉꯁꯤ ꯐꯥꯎꯗ ARꯗ ꯑꯣꯄꯦꯟ ꯆꯦꯂꯦꯟꯖ ꯇꯧꯈꯤꯕ꯭ꯔꯥ? ꯉꯁꯤ ꯐꯥꯎꯅ ꯑꯩꯈꯣꯏ ꯚꯤꯂꯦꯖ ꯚꯣꯂꯟꯇꯤꯌꯔ ꯑꯃꯅ CRPꯗ ꯀꯥꯞꯅ ꯍꯥꯠꯈꯤꯕ꯭ꯔꯥꯕ? ꯀꯨꯀꯤꯅꯗꯤ CRP ꯀꯥꯞꯅ ꯍꯥꯠꯈꯔꯦ, ARꯗ ꯑꯣꯄꯦꯟ ꯆꯦꯂꯦꯟꯖ ꯇꯧꯔꯛꯑꯦ꯫ ꯑꯗꯨꯗꯤ ꯀꯔꯤꯅꯣ? ꯑꯗꯨꯝꯕ ꯃꯐꯝꯁꯤꯡꯗꯨꯒ ꯆꯠꯂꯒ ꯇꯛꯈꯥꯏꯗꯤ ꯇꯛꯈꯥꯏꯗ꯭ꯔꯒ ꯃꯤꯅꯤꯁꯇꯔ ꯂꯩꯔꯤꯕ MLA ꯃꯌꯥꯝꯗꯨꯅ ꯚꯣꯠ ꯃꯇꯝꯗꯗꯤ ꯃꯥꯅ ꯃꯥ ꯇꯧꯔꯦ, ꯀꯣꯡꯒ꯭ꯔꯦꯁꯅ ꯑꯗꯨ ꯇꯧꯔꯝꯃꯦ, BJPꯅ ꯑꯗꯨ ꯇꯧꯔꯝꯃꯦ ꯇꯧꯔꯤꯕ ꯃꯌꯥꯝꯗꯣ ꯍꯧꯖꯤꯛ ꯑꯗꯨ ꯂꯣꯏ ꯇꯣꯛꯈ꯭ꯔꯒ ꯍꯧꯖꯤꯛ ꯍꯧꯖꯤꯛ ꯃꯩꯇꯩ ꯈꯨꯟ ꯉꯥꯛꯄ ꯃꯌꯥꯝ ꯐꯥꯒꯠꯂꯛꯏꯕ, ꯃꯩꯇꯩ ꯈꯨꯟ ꯉꯥꯛꯄꯅ ꯏꯁꯥꯒꯤ ꯃꯩꯇꯩ ꯃꯌꯥꯝ ꯉꯥꯛꯅꯕ ꯊꯣꯛꯆꯔꯛꯏꯕ ꯃꯌꯥꯝꯁꯤꯒ ꯐꯥꯅꯦꯅ ꯆꯪꯉꯛꯏꯕ ꯃꯌꯥꯝꯁꯦ ꯑꯁꯤꯁꯤꯒꯤ ꯃꯥꯌꯣꯛꯇ ꯋꯥ ꯑꯃꯅꯤ ꯈꯤꯇꯪ ꯉꯥꯡꯕꯤꯅꯕ ꯊꯣꯛꯄꯤꯔꯛꯎꯕ꯫ ꯀꯣꯡꯒ꯭ꯔꯦꯁꯀꯤ ꯃꯥꯏꯀꯩꯗꯁꯨ ꯊꯣꯛꯄꯤꯔꯛꯎ, BJP ꯃꯥꯏꯀꯩꯗꯁꯨ ꯊꯣꯛꯄꯤꯔꯛꯑꯣꯕ, ꯃꯩꯇꯩ ꯑꯃ ꯑꯣꯏꯅ ꯊꯣꯛꯄꯤꯔꯛꯑꯣꯕ꯫ ꯑꯩꯈꯣꯏ ꯏꯕꯨꯡ ꯏꯄ꯭ꯋꯥꯁꯤꯡꯁꯤꯒꯤ, ꯑꯩꯈꯣꯏ ꯏꯕꯨꯡ ꯏꯄ꯭ꯋꯥꯁꯤꯡꯁꯦ ꯂꯩꯇ꯭ꯔꯗꯤ ꯑꯩꯈꯣꯏ ꯂꯣꯏ ꯂꯣꯏꯔꯦ, ꯂꯣꯏ ꯂꯣꯏꯔꯦ꯫ ꯃꯤꯅꯤꯁꯇꯔꯁꯨ ꯂꯣꯏꯔꯦ, MLAꯁꯨ ꯂꯣꯏꯔꯦ, CMꯁꯨ ꯂꯣꯏꯔꯦ, ꯂꯣꯏ ꯂꯣꯏꯔꯦ꯫ ꯑꯗꯨꯃꯗꯤ ꯀꯥꯎꯕꯤꯔꯅꯨ꯫ ꯚꯣꯠꯇꯣ ꯔꯥꯖꯅꯤꯇꯤꯗꯨꯅ ꯀꯣꯟꯅ, ꯃꯩꯇꯩ ꯈꯨꯟ ꯉꯥꯛꯄ ꯂꯩꯔꯒꯅꯤ ꯅꯣꯏ ꯂꯣꯏꯅ ꯂꯩꯍꯧꯔꯒ ꯔꯥꯖꯅꯤꯇꯤ ꯇꯧꯕ ꯉꯝꯗꯣꯔꯤꯕ, ꯚꯣꯠ ꯁꯥꯟꯅꯕ ꯉꯝꯗꯣꯔꯤꯕ ꯄꯨꯝꯅꯃꯛꯁꯦ ꯀꯣꯟꯅ ꯅꯨꯡꯉꯥꯏꯅ ACꯗ ꯂꯩꯗꯣꯏꯗꯨꯁꯨ ꯑꯩꯈꯣꯏ ꯈꯨꯟ ꯉꯥꯛꯄ ꯂꯩꯔꯒ꯫ ꯕ꯭ꯔꯤꯇꯤꯁ ꯍꯥꯛꯇꯛꯇꯒꯤ ꯈꯪꯗꯦ, ꯍꯥꯟꯅ ꯏꯄꯥ ꯏꯄꯨ ꯍꯥꯛꯇꯛꯇꯒꯤ ꯈꯪꯗꯦ, ꯂꯩꯔꯛꯏꯕꯁꯦ ꯑꯩꯈꯣꯏ ꯈꯨꯟ ꯉꯥꯛꯄ ꯃꯌꯥꯝꯁꯤꯅ ꯉꯥꯛꯑ ꯉꯥꯛꯑꯒꯅꯤ ꯑꯩꯈꯣꯏꯅ ꯉꯁꯤꯐꯥꯎ ꯂꯩꯔꯛꯏꯕꯁꯦ꯫ ꯕ꯭ꯔꯤꯇꯤꯁꯅ ꯂꯩꯔꯤꯕ ꯃꯐꯝ ꯑꯩꯈꯣꯏꯒꯤ ꯃꯅꯤꯄꯨꯔꯗꯒꯤ ꯊꯣꯛꯏꯕ ꯄꯣꯠꯆꯩ ꯃꯌꯥꯝꯁꯤ ꯎꯕꯗ ꯃꯨꯟꯗꯒꯤ ꯍꯣꯠꯅꯔꯤꯕ, ꯃꯅꯤꯄꯨꯔꯗꯒꯤ ꯄꯣꯠꯆꯩ ꯃꯌꯥꯝꯁꯦ ꯄꯨꯗꯒꯤ ꯍꯣꯠꯅꯔꯛꯏꯕꯗ ꯄꯨꯕ ꯌꯥꯔꯣꯏ ꯍꯥꯏꯅ ꯈꯥꯝꯃꯤꯁꯦ ꯀꯅꯥꯅꯅꯣ? ꯑꯩꯈꯣꯏ ꯈꯨꯟ ꯉꯥꯛꯄꯅ ꯈꯥꯝꯕꯅꯦꯕ꯫ ꯍꯧꯖꯤꯛ ꯍꯧꯖꯤꯛ ꯖꯤꯔꯤꯗꯁꯨ ꯀꯥꯞꯄꯛꯏꯕꯁꯦ, ꯅꯍꯥꯟ ꯇꯥꯡ 6ꯇ ꯖꯤꯔꯤꯗ ꯃꯤꯆꯝꯗ ꯀꯥꯞꯅ ꯍꯥꯠꯂꯤꯕꯗꯣ, ꯑꯗꯣ ꯑꯩꯈꯣꯏ ꯀꯅꯥꯗ ꯍꯥꯟꯅ ꯑꯩꯈꯣꯏ ꯊꯥꯖꯕ ꯊꯝꯃꯤ? ꯈꯨꯟ ꯉꯥꯛꯄ ꯂꯥꯛꯑꯒꯗꯤ ꯍꯤꯡꯒꯅꯤ ꯍꯥꯏꯅ ꯊꯥꯖꯕ ꯊꯝꯃꯦꯕ꯫ ꯇꯥꯟꯖꯥꯗꯣ ꯑꯩꯈꯣꯏ ꯁꯦꯟꯇ꯭ꯔꯦꯜ ꯐꯣꯔꯁ ꯂꯥꯛꯑꯒ ꯍꯤꯡꯒꯅꯤ ꯍꯥꯏ ꯈꯟꯗꯦꯕ꯫ ꯇꯥꯟꯖꯥꯗꯨꯒ ꯑꯩꯈꯣꯏ ꯃꯩꯇꯩ ꯑꯊꯧꯕ ꯈꯨꯟ ꯉꯥꯛꯄꯁꯤꯡ ꯆꯪꯉꯛꯑꯗꯤ ꯑꯩꯈꯣꯏ ꯍꯤꯡꯒꯅꯦꯕ ꯈꯜꯂꯦꯕ꯫ ꯑꯗꯨꯅ ꯈꯨꯟ ꯉꯥꯛꯄ ꯂꯩꯔꯒ ꯑꯩꯈꯣꯏ ꯂꯩꯗꯣꯔꯤꯕꯅꯦꯕ꯫ ꯈꯨꯠꯂꯥꯏ ꯁꯨꯒꯦꯔꯥ ꯁꯨꯔꯣꯏꯔꯥ, ꯈꯨꯠꯂꯥꯏ ꯂꯩꯒꯦꯔꯥ ꯂꯩꯔꯣꯏꯔꯥ, ꯊꯧꯅꯥꯅ ꯄꯥꯡꯒꯜꯅ ꯊꯣꯛꯑꯒ ꯑꯩꯈꯣꯏꯒꯤꯗꯃꯛꯇ ꯀꯠꯊꯣꯛꯏꯕꯁꯦ ꯈꯨꯟ ꯉꯥꯛꯄꯅꯦꯕ꯫ ꯑꯗꯣ ꯑꯩꯈꯣꯏ ꯈꯨꯟ ꯉꯥꯛꯄ ꯃꯩꯇꯩꯒꯤꯗꯃꯛꯇ ꯀꯠꯊꯣꯛꯏꯕ ꯊꯣꯛꯂꯛꯏꯕ ꯈꯨꯟ ꯉꯥꯛꯄꯁꯤꯡꯁꯦ ꯈꯜꯂ ꯈꯜꯂꯒ, ꯈꯜꯂ ꯈꯜꯂꯒ ꯀꯨꯀꯤꯗ ꯍꯥꯟꯅ ꯅꯣꯡꯃꯩ ꯀꯥꯞꯍꯜꯂꯦ, ꯑꯗꯨꯒ ꯃꯩꯇꯩ ꯈꯨꯟ ꯉꯥꯛꯄ ꯑꯃꯅꯤꯈꯛ ꯈꯨꯠꯂꯥꯏ ꯁꯨꯕꯣꯏ ꯁꯨꯗꯕꯣꯏ, ꯄꯣꯠꯆꯩ ꯁꯨꯕꯣꯏ ꯁꯨꯗꯕꯣꯏ ꯊꯣꯛꯆꯔꯛꯏꯕ ꯑꯗꯨꯃꯨꯛ ꯊꯤꯔ ꯊꯤꯔ ꯍꯨꯝꯃ ꯍꯨꯝꯃꯒ ꯂꯣꯏꯅ ꯐꯥꯒꯠꯂꯛꯑꯒ, ꯑꯗꯨ ꯂꯣꯏꯔꯀꯥꯟꯗ ꯃꯩꯇꯩꯁꯦ ꯑꯄꯨꯟꯕ ꯑꯣꯏꯅ ꯈꯣꯝꯖꯤꯜꯂꯒ ꯃꯥꯏꯀꯩ ꯃꯥꯏꯀꯩꯗꯁꯨ ꯃꯩꯇꯩ ꯌꯦꯡꯒꯦ ꯂꯣꯏꯅ ꯃꯥꯏꯀꯩ ꯃꯥꯏꯀꯩꯗ ꯆꯨꯔꯆꯥꯟꯄꯨꯔꯔꯣꯝꯗꯒꯤ, ꯑꯁꯣꯏꯒꯤ ꯃꯣꯔꯦꯔꯣꯝꯗꯒꯤ, ꯑꯃꯨꯛꯀ ꯑꯃꯨꯛ ꯖꯤꯔꯤꯕꯥꯝꯔꯣꯝꯗꯒꯤ ꯃꯩꯇꯩ ꯌꯦꯡꯒꯦ ꯂꯣꯏꯅ ꯈꯨꯜꯂ ꯈꯨꯜꯂꯒ ꯍꯧꯖꯤꯛ ꯃꯌꯥꯏꯗ ꯑꯣꯝꯁꯤꯜꯂ, ꯃꯌꯥꯏꯗ ꯔꯤꯂꯤꯐ ꯀꯦꯝꯗ ꯃꯌꯥꯏꯗ ꯂꯣꯏꯅ ꯈꯣꯝꯖꯤꯜꯂꯛꯏꯑꯕ, ꯃꯌꯥꯏꯗ ꯂꯣꯏꯅ ꯄꯨꯁꯜꯂꯛꯏꯑꯕ ꯃꯌꯥꯏꯗ꯫ ꯑꯗꯨꯒ ꯃꯌꯥꯏꯗ ꯄꯨꯁꯜꯂ ꯑꯃꯨꯛ ꯆꯣꯂꯞꯇ ꯑꯩꯈꯣꯏ ꯀꯩ ꯊꯕꯛ ꯇꯧꯒꯦ ꯍꯥꯏ ꯈꯜꯂꯤꯅꯣꯕ? ꯂꯩꯔꯤꯕ ꯑꯩꯈꯣꯏꯒꯤ ꯃꯅꯤꯄꯨꯔꯒꯤ ꯑꯆꯧ ꯑꯁꯥꯡ, ꯃꯤꯅꯤꯁꯇꯔ, MLA, CM, ꯂꯩꯔꯤꯕ ꯃꯌꯥꯝ, ꯑꯣꯅꯔꯦꯕꯜ, ꯏꯀꯥꯏ ꯈꯨꯝꯅꯕꯗ ꯃꯇꯤꯛ ꯆꯥꯔꯤꯕ ꯃꯌꯥꯝꯁꯦ ꯑꯃꯨꯛꯇꯪꯗꯤ ꯊꯧꯅꯥ ꯄꯥꯡꯒꯜ ꯊꯣꯛꯄꯤꯔꯒ ꯑꯃꯨꯛꯇꯪꯗꯤ ꯃꯩꯇꯩꯅ ꯉꯁꯤ ꯐꯥꯎꯗ ꯑꯋꯥꯕ ꯃꯥꯌꯣꯛꯅꯔꯤꯕ ꯃꯌꯥꯝꯁꯦ ꯀꯌꯥꯃꯨꯛ ꯌꯥꯝꯅ ꯃꯥꯌꯣꯛꯅꯔꯤ ꯍꯥꯏꯕꯁꯦ ꯑꯃꯨꯛꯇꯪꯗꯤ ꯊꯣꯛꯑꯒ ꯈꯣꯂꯥ ꯑꯣꯏꯅ ꯂꯥꯎꯕꯤꯌꯨꯕ꯫ ꯔꯥꯖꯅꯤꯇꯤ ꯍꯥꯏꯕꯁꯦ ꯌꯥꯝꯅ ꯂꯨꯏ꯫ ꯔꯥꯖꯅꯤꯇꯤ ꯍꯥꯏꯕꯁꯦ ꯌꯥꯝꯅ ꯂꯨꯏ꯫ ꯂꯨꯔꯒꯁꯨ ꯏꯃꯥ ꯂꯩꯕꯥꯛꯇ ꯑꯍꯦꯟꯕꯗꯤ ꯔꯥꯖꯅꯤꯇꯤꯅ ꯅꯠꯇꯦꯕ꯫ ꯑꯩꯈꯣꯏꯅ ꯇꯥꯛꯄꯤꯗꯣꯏ ꯅꯠꯇꯦ꯫ ꯑꯩ ꯀꯩꯁꯨꯝ ꯈꯪꯕ ꯅꯠꯇꯦ꯫ ꯑꯩꯅ ꯇꯥꯛꯇꯣꯔꯤꯕ ꯅꯠꯇꯦ꯫ ꯉꯁꯤꯒꯤ ꯈꯣꯜꯂꯥꯎꯁꯦ ꯆꯥꯛꯄꯒꯤ ꯈꯣꯜꯂꯥꯎ, ꯃꯤꯆꯝꯒꯤ ꯈꯣꯜꯂꯥꯎꯅꯦꯕ꯫ ꯔꯥꯖꯅꯤꯇꯤ ꯁꯥꯟꯅꯔꯤꯕ ꯂꯩꯔꯤꯕ ꯃꯌꯥꯝ, ꯃꯤꯅꯤꯁꯇꯔ, MLA, CM ꯂꯩꯔꯤꯕ ꯃꯌꯥꯝꯁꯦ ꯃꯣꯏꯅ ꯍꯦꯟꯅ ꯈꯪꯉꯤꯅꯦꯕ꯫ ꯀꯗꯣꯟ ꯅꯥꯒꯦꯗꯤ ꯀꯔꯤ ꯇꯧꯗꯣꯔꯤꯕꯅꯣ, ꯐꯖꯅ ꯀꯃꯥꯏ ꯊꯕꯛꯁꯦ ꯇꯧꯗꯣꯏꯅꯣ ꯈꯪꯉꯤꯅꯦꯕ꯫ ꯑꯗꯨ ꯑꯣꯏꯔꯁꯨ ꯇꯥꯟꯖꯥꯁꯤꯒꯗꯤ ꯏꯪꯅ ꯇꯞꯅ ꯔꯥꯖꯅꯤꯇꯤ ꯇꯧꯕ ꯌꯥꯔꯛꯇꯔꯦꯕ꯫ ꯇꯥꯟꯖꯥꯁꯤꯗꯤ ꯉꯁꯤꯗꯤ ꯆꯪꯉꯛꯑ ꯆꯪꯉꯛꯑꯒ, ꯆꯪꯉꯛꯑ ꯆꯪꯉꯛꯑꯒ ꯉꯛ ꯀꯛꯑꯔꯦꯕ꯫ ꯈꯔꯅꯤ ꯃꯇꯨꯡꯗꯗꯤ ꯂꯩꯔꯤꯕ ꯃꯌꯥꯝꯁꯤꯁꯨ ꯂꯣꯏ ꯉꯛ ꯀꯛꯂꯛꯑꯅꯦꯕ꯫ ꯑꯁꯤ ꯀꯥꯎꯕ ꯌꯥꯗꯦꯕ꯫ ꯑꯗꯣ ꯈꯨꯟ ꯉꯥꯛꯄꯕꯨ ꯃꯌꯥꯝ, ꯈꯨꯟ ꯉꯥꯛꯄ ꯑꯃꯅꯤꯈꯛ ꯂꯩꯔꯤꯕꯁꯤꯡꯁꯦ, ꯑꯁꯤꯁꯤꯡꯁꯤꯕꯨ ꯐꯥꯒꯠ ꯐꯥꯒꯠꯅ ꯄꯨꯈꯠꯈ꯭ꯔꯗꯤ ꯅꯣꯡꯃꯗꯤ AC ꯃꯅꯨꯡꯗ ꯂꯩꯔꯤꯕ ꯃꯌꯥꯝꯁꯦ ꯑꯁꯤꯒꯤꯁꯨ ꯃꯉꯛ ꯀꯛꯄꯩ ꯃꯇꯝ ꯂꯥꯛꯀꯅꯦꯕꯁꯦ ꯑꯩꯈꯣꯏ ꯀꯥꯎꯕ ꯌꯥꯗꯦꯕ꯫ ꯑꯩꯈꯣꯏꯗꯤ ꯌꯥꯝꯅ ꯉꯥꯡꯕꯁꯨ ꯌꯥꯗꯦ꯫ ꯑꯩꯈꯣꯏ ꯃꯩꯇꯩꯅ ꯌꯥꯝꯅ ꯉꯥꯡꯉꯨꯔꯗꯤ ꯐꯥꯒꯠꯅꯕ, ꯊꯤꯡꯒꯠꯅꯕ, ꯄꯨꯈꯠꯅꯕ ꯃꯌꯥꯝ ꯑꯃ ꯂꯩ꯫ ꯑꯩꯈꯣꯏ ꯃꯩꯇꯩꯅꯕꯨ ꯉꯥꯡꯉꯨꯔꯗꯤ, ꯀꯨꯀꯤꯅꯔꯥ? ꯉꯥꯡꯅꯤꯡ ꯉꯥꯡꯉꯨ, CMꯗ ꯉꯥꯡꯒꯦꯔꯥ, ꯑꯩꯈꯣꯏꯒꯤ ꯃꯣꯗꯤꯗ ꯉꯥꯡꯒꯦꯔꯥ, ꯉꯥꯡꯅꯤꯡꯕ ꯉꯥꯡꯉꯨ꯫ ꯀꯨꯀꯤꯗꯤ ꯕꯦꯕꯥꯔ ꯅꯥꯏꯗꯅ, ꯊꯛꯁꯤ ꯈꯥꯁꯤ ꯅꯥꯏꯗꯅ ꯄꯉꯥꯡ ꯉꯥꯡꯉꯨ꯫ CRP ꯀꯥꯞꯄ ꯍꯥꯠꯇꯣꯛꯀꯦꯔꯥ, ꯅꯠꯇꯦ ARꯗ ꯑꯣꯄꯦꯟ ꯆꯦꯂꯦꯟꯖ ꯇꯧꯔꯛꯀꯦꯔꯥ, CMꯒꯤ ꯀꯟꯚꯣꯏꯗ ꯑꯦꯇꯦꯛ ꯇꯧꯔꯛꯀꯦꯔꯥ, ꯀꯨꯀꯤꯒꯤꯗꯤ ꯇꯧꯅꯤꯡ ꯇꯧꯖꯩꯌꯦꯕ ꯀꯨꯀꯤꯒꯤꯗꯤ꯫ ꯀꯩꯅꯣ, ꯀꯨꯀꯤꯗ ꯐꯥꯒꯠꯄꯤꯅꯕ ꯀꯅꯥꯝ ꯂꯩꯇꯦ꯫ ꯀꯔꯤꯒꯤꯅꯣ? ꯀꯨꯀꯤꯁꯤꯅ ꯃꯌꯥꯝꯁꯦ ꯀꯔꯤ ꯄꯤꯖꯅ ꯊꯝꯃꯤꯕ, ꯀꯃꯥꯏ ꯇꯧꯔꯤꯕ ꯀꯨꯀꯤ, ꯑꯩꯈꯣꯏꯗꯤ ꯈꯪꯗꯔꯦ꯫ ꯍꯥꯏꯖꯒꯗꯕꯗꯤ ꯑꯔꯣꯏꯕꯗ ꯑꯩꯈꯣꯏꯒꯤ ꯂꯩꯔꯤꯕ ꯑꯆꯧ ꯑꯁꯥꯡ ꯃꯌꯥꯝ, ꯃꯤꯅꯤꯁꯇꯔ, MLA, CM ꯃꯌꯥꯝ, ꯊꯧꯅꯥ ꯐꯕ ꯃꯌꯥꯝꯁꯦ, ꯊꯧꯅꯥꯁꯦ ꯑꯝꯇ ꯐꯨꯗꯣꯛꯄꯤꯌꯨ, ꯊꯧꯅꯥꯁꯦ ꯑꯝꯇ ꯐꯨꯗꯣꯛꯄꯤꯌꯨ꯫ ꯇꯧꯔꯤꯕꯅꯤ, ꯂꯣꯏꯅ ꯊꯕꯛ ꯄꯥꯏꯈꯠꯂꯤꯕꯅꯤ꯫ ꯑꯩꯈꯣꯏꯒꯤ CM ꯑꯣꯖꯥꯁꯨ ꯊꯕꯛ ꯄꯥꯏꯈꯠꯂꯤꯕꯅꯤ, ꯂꯩꯔꯤꯕ ꯃꯤꯅꯤꯁꯇꯔ, MLA ꯄꯨꯝꯅꯃꯛ ꯃꯥꯏ ꯃꯥꯏ ꯊꯥꯛꯇ ꯊꯕꯛ ꯇꯧꯔꯤꯕꯅꯤ꯫ ꯇꯥꯟꯖꯥꯁꯤꯒ ꯑꯣꯏꯔꯒꯁꯨ ꯐꯖꯅ ꯐꯟꯗꯣꯛꯄꯤꯔꯣꯕ, ꯃꯩꯇꯩ ꯅꯣꯡꯁꯥ ꯑꯊꯧꯕꯗꯣ ꯑꯣꯟꯕꯤꯔꯣꯕ꯫ ꯁꯤꯗꯤ ꯌꯥꯗ꯭ꯔꯦꯅ, ꯏꯃꯥ ꯂꯩꯕꯥꯛꯁꯦ ꯁꯤ ꯌꯧꯁꯜꯂꯛꯑꯦꯅ ꯉꯁꯤ ꯂꯣꯏ ꯈꯣꯝꯖꯤꯜꯂꯛꯑꯦ, ꯃꯥꯏꯀꯩ ꯃꯥꯏꯀꯩꯗꯒꯤ ꯂꯣꯏ ꯈꯣꯝꯖꯤꯜꯂꯛꯑꯦ꯫ ꯍꯌꯦꯡ ꯀꯔꯤ ꯑꯣꯏꯗꯣꯏꯅꯤ? ꯍꯌꯦꯡꯒꯤ ꯐꯤꯕꯝꯁꯦ ꯑꯩꯈꯣꯏꯅ ꯉꯁꯤ ꯂꯧꯍꯧꯗ꯭ꯔꯒꯦ, ꯍꯌꯦꯡ ꯀꯔꯤ ꯑꯣꯏꯒꯅꯤ? ꯑꯗꯨꯅ ꯍꯌꯦꯡꯒꯤ ꯐꯤꯕꯝꯁꯦ ꯉꯁꯤꯗꯒꯤ ꯁꯦꯝꯍꯧꯗ꯭ꯔꯒꯗꯤ ꯅꯣꯡꯉꯥꯜꯂꯛꯄꯗ ꯀꯔꯤ ꯑꯣꯏꯗꯣꯏꯅꯣ ꯁꯤ ꯈꯪꯗ꯭ꯔꯕꯅꯤ꯫ ꯂꯣꯏꯁꯤꯟꯖꯔꯒꯦ ꯏꯆꯤꯟ ꯏꯅꯥꯎ ꯃꯌꯥꯝ꯫ ꯍꯧꯖꯤꯛ ꯍꯧꯖꯤꯛ ꯊꯣꯛꯏꯕ ꯃꯇꯧ ꯃꯑꯣꯡꯁꯦ ꯌꯥꯝꯅ ꯅꯨꯡꯉꯥꯏꯇꯦ꯫ ꯑꯗꯨꯅ ꯑꯩꯅ ꯋꯥꯐꯝ ꯈꯔ ꯊꯝꯖꯕꯅꯤ꯫ ꯋꯥꯐꯝꯁꯤꯒ ꯑꯁꯣꯏ ꯑꯔꯥꯟ ꯌꯥꯎꯈꯤꯕ ꯀꯌꯥ ꯂꯩꯔꯒꯁꯨ ꯃꯌꯥꯝ ꯄꯨꯝꯅꯃꯛꯀꯤ ꯃꯐꯝꯗ ꯉꯥꯛꯄꯤꯌꯨ ꯍꯥꯏꯅ ꯍꯣꯖꯥꯏꯗꯒꯤ ꯄꯥꯔꯤ ꯑꯃꯃꯝ ꯆꯦꯅꯦꯜꯅ ꯌꯦꯡꯕꯤꯔꯤꯕ ꯃꯌꯥꯝ ꯄꯨꯝꯅꯃꯛꯀꯤ ꯃꯐꯝꯗ ꯏꯀꯣꯛ ꯅꯣꯟꯖꯔꯤ꯫ ꯏꯕꯨꯙꯧ ꯄꯥꯈꯪꯕꯅ ꯌꯥꯏꯐꯔꯦ, ꯀꯪꯂꯩꯄꯥꯛꯅ ꯌꯥꯏꯐꯔꯦ꯫ ꯑꯩꯈꯣꯏ ꯍꯤꯡꯗꯣꯏꯁꯦ ꯈꯨꯟ ꯉꯥꯛꯄ ꯂꯩꯔꯒꯅꯤ, ꯑꯩꯈꯣꯏ ꯈꯨꯟ ꯉꯥꯛꯄ ꯂꯩꯔꯒ ꯑꯩꯈꯣꯏ ꯍꯤꯡꯗꯣꯔꯤꯕꯅꯤ꯫ ꯀꯨꯀꯤꯅ ꯀꯥꯞꯄꯒ ꯑꯩꯈꯣꯏꯅ ꯈꯜꯂꯤꯁꯦ ꯈꯨꯟ ꯉꯥꯛꯄ ꯂꯥꯛꯑꯗꯤ ꯑꯩꯈꯣꯏ ꯍꯤꯡꯒꯅꯤ ꯍꯥꯏꯕ ꯈꯜꯂꯦꯕ꯫ ꯑꯩꯈꯣꯏ ꯀꯟꯕꯤꯗꯣꯏꯁꯦ ꯀꯅꯥꯅꯅꯣ? ꯈꯨꯟ ꯉꯥꯛꯄ꯫ ꯈ꯭ꯋꯥꯏ ꯑꯍꯥꯟꯕꯗ ꯑꯩꯈꯣꯏ ꯀꯟꯕꯤꯅꯕ ꯊꯣꯛꯂꯛꯇꯣꯏꯁꯦ ꯈꯨꯟ ꯉꯥꯛꯄ, ꯚꯤꯂꯦꯖ ꯚꯣꯂꯟꯇꯤꯌꯥꯔ꯫ ꯑꯩꯈꯣꯏ ꯑꯔꯥꯝꯕꯥꯏ ꯏꯆꯤꯟ ꯏꯅꯥꯎ ꯂꯩꯔꯤꯕ ꯈꯔꯁꯦ, ꯃꯩꯇꯩ ꯅꯣꯡꯁꯥ ꯑꯁꯤꯒꯨꯝꯕ ꯈꯔꯁꯤꯅꯅꯤꯅꯦ ꯑꯩꯈꯣꯏ ꯃꯩꯇꯩ ꯀꯟꯅꯕ ꯍꯥꯟꯅ ꯆꯣꯡꯊꯣꯛꯇꯣꯔꯤꯕꯁꯦ꯫ ꯑꯩꯈꯣꯏ ꯀꯅꯥ ꯂꯥꯛꯑ ꯍꯤꯡꯒꯅꯤ ꯍꯥꯏ ꯈꯜꯂꯤ? ꯈꯨꯟ ꯉꯥꯛꯄ ꯂꯥꯛꯑꯗꯤ ꯑꯩꯈꯣꯏ ꯍꯤꯡꯒꯅꯤ ꯍꯥꯏ ꯈꯜꯂꯤ꯫ ꯑꯩꯈꯣꯏ ꯚꯤꯂꯦꯖ ꯚꯣꯂꯟꯇꯤꯌꯥꯔ ꯂꯥꯛꯑꯗꯤ ꯑꯩꯈꯣꯏ ꯍꯤꯡꯒꯅꯤ ꯍꯥꯏ ꯈꯜꯂꯤ꯫